ꯃꯤꯇꯩ ꯑꯃꯗꯤ ꯀꯨꯀꯤ ꯐꯨꯔꯨꯞꯀꯤ ꯁꯥꯟꯅꯔꯣꯏꯁꯤꯡ ꯌꯥꯎꯕ ꯇꯤꯝꯅ ꯏꯟꯗꯤꯌꯥꯒꯤ ꯃꯤꯡꯆꯠ ꯄꯨꯔꯛꯈ꯭ꯔꯦ꯫ ꯃꯅꯤꯄꯨꯔꯗ ꯊꯣꯛꯂꯤꯕ ꯏꯔꯥꯡ ꯊꯥ 4 ꯍꯦꯜꯂꯛꯂꯕ ꯐꯥꯎꯕ ꯁ꯭ꯇꯦꯠ ꯅꯠꯇ꯭ꯔꯒ ꯁꯦꯟꯇꯔꯒꯤ ꯃꯥꯏꯀꯩꯗꯒꯤ ꯊꯣꯛꯂꯤꯕ ꯏꯔꯥꯡ ꯑꯁꯤꯕꯨ ꯂꯥꯛꯁꯤꯟꯗꯨꯅ ꯏꯪ ꯇꯞꯄ ꯄꯨꯔꯛꯄ ꯉꯝꯗꯅ ꯂꯥꯛꯂꯤ꯫ ꯑꯗꯨꯕꯨ ꯂꯩꯉꯥꯛꯅ ꯀꯥꯡꯂꯨꯞ ꯑꯅꯤꯒꯤ ꯏꯔꯥꯡ ꯑꯁꯤ ꯂꯥꯛꯁꯤꯟꯅꯕ ꯍꯣꯠꯅꯕꯗ ꯃꯥꯏ ꯄꯥꯛꯄ ꯉꯝꯗ꯭ꯔꯕꯁꯨ, ꯁ꯭ꯇꯦꯠ ꯑꯁꯤꯗꯒꯤ ꯊꯣꯔꯛꯄ ꯃꯤꯇꯩ ꯑꯃꯗꯤ ꯀꯨꯀꯤ ꯅꯨꯄꯥ ꯃꯆꯥ ꯁꯥꯟꯅꯔꯣꯏꯁꯤꯡꯅ ꯄꯨꯟꯅ ꯁꯥꯟꯅꯃꯤꯟꯅꯗꯨꯅ ꯃꯅꯤꯄꯨꯔ ꯑꯃꯗꯤ ꯏꯟꯗꯤꯌꯥꯒꯤ ꯃꯥꯏ ꯄꯨꯔꯛꯈ꯭ꯔꯦ꯫ ꯃꯌꯨꯝ ꯂꯝꯗꯝꯗ ꯊꯣꯛꯂꯤꯕ ꯀꯥꯡꯂꯨꯞꯀꯤ ꯏꯔꯥꯡ ꯑꯁꯤꯕꯨ ꯇꯨꯡꯑꯣꯏꯅꯔꯝꯂꯒ ꯄꯨꯋꯥꯔꯤ ꯑꯣꯏꯔꯕ ꯃꯑꯣꯡ ꯑꯃꯗ ꯏꯟꯗꯤꯌꯥꯕꯨ ꯂꯨꯆꯤꯡꯗꯨꯅ South Asian Football Federation Championship ꯃꯥꯏ ꯄꯥꯛꯍꯟꯈꯤꯕ ꯃꯤꯇꯩ ꯐꯨꯔꯨꯞꯀꯤ ꯁꯥꯟꯅꯔꯣꯏ ꯚꯥꯔꯠ ꯂꯥꯏꯔꯦꯟꯖꯝ ꯑꯃꯗꯤ ꯀꯨꯀꯤ ꯐꯨꯔꯨꯞꯀꯤ ꯁꯥꯟꯅꯔꯣꯏ ꯂꯦꯚꯤꯁ ꯖꯥꯡꯃꯤꯟꯂꯨꯟꯅ ꯀꯥꯡꯂꯨꯞꯀꯤ ꯌꯦꯡꯊꯤꯅꯕ ꯑꯃꯠꯇ ꯊꯝꯗꯅ ꯚꯨꯇꯥꯟꯒꯤ ꯊꯤꯝꯐꯨꯗ ꯁꯥꯟꯅꯈꯤꯕ ꯌꯥꯝꯅ ꯃꯔꯨ ꯑꯣꯏꯔꯕ ꯃꯦꯆ ꯑꯗꯨꯗ ꯏꯟꯗꯤꯌꯥꯅ ꯕꯪꯒ꯭ꯂꯥꯗꯦꯁꯄꯨ 2-0ꯗ ꯃꯥꯏꯊꯤꯕ ꯄꯤꯈꯤꯕ ꯑꯗꯨꯒꯤ ꯃꯥꯏ ꯄꯥꯛꯄꯒꯤ ꯒꯣꯜꯁꯤꯡ ꯑꯗꯨꯁꯨ ꯚꯥꯔꯠ ꯑꯃꯁꯨꯡ ꯂꯦꯚꯤꯁꯅ ꯆꯟꯈꯤꯕꯅꯤ꯫ ꯇꯁꯦꯡꯅ ꯍꯥꯏꯔꯕꯗ ꯆꯦꯝꯄꯤꯌꯟꯁꯤꯞ ꯑꯗꯨꯗ ꯏꯟꯗꯤꯌꯥꯒꯤ ꯃꯍꯨꯠ ꯁꯤꯟꯗꯨꯅ ꯁꯥꯟꯅꯈꯤꯕ ꯁꯥꯟꯅꯔꯣꯏ 23ꯒꯤ ꯃꯅꯨꯡꯗ 16ꯇꯤ ꯃꯅꯤꯄꯨꯔꯗꯒꯤ ꯑꯣꯏꯕꯅ ꯏꯟꯗꯤꯌꯥꯅ ꯃꯥꯏ ꯄꯥꯛꯄꯗ ꯏꯔꯥꯡꯅ ꯁꯣꯛꯍꯜꯂꯕ ꯁ꯭ꯇꯦꯠ ꯑꯁꯤꯒꯤ ꯑꯆꯧꯕ ꯊꯧꯗꯥꯡ ꯌꯥꯎꯔꯦ꯫ ꯍꯥꯏꯔꯤꯕ ꯁ꯭ꯇꯦꯠ ꯑꯁꯤꯒꯤ ꯁꯥꯟꯅꯔꯣꯏ 16 ꯑꯗꯨꯒꯤ ꯃꯅꯨꯡꯗ 11ꯅ ꯃꯤꯇꯩ ꯐꯨꯔꯨꯞꯀꯤ ꯁꯥꯟꯅꯔꯣꯏꯁꯤꯡꯅꯤ, ꯃꯔꯤꯅ ꯀꯨꯀꯤ ꯐꯨꯔꯨꯞꯀꯤ ꯁꯥꯟꯅꯔꯣꯏꯁꯤꯡꯅꯤ꯫ ꯐꯨꯔꯨꯞ ꯑꯅꯤ ꯑꯁꯤꯒꯤ ꯑꯍꯜ ꯂꯃꯟꯁꯤꯡꯗ ꯌꯥꯝꯅ ꯑꯀꯟꯕ ꯋꯥꯈꯜ ꯏꯍꯨꯜ ꯑꯃ ꯄꯤꯕ ꯑꯣꯏꯅ ꯁꯥꯟꯅꯔꯣꯏꯁꯤꯡ ꯑꯁꯤꯅ ꯃꯔꯝꯗꯝ ꯁ꯭ꯇꯦꯠ ꯑꯁꯤꯗ ꯏꯪ ꯇꯞꯄ ꯍꯟꯖꯤꯜꯂꯛꯅꯕ ꯊꯧꯅꯤꯖꯈꯤ꯫ ꯍꯔꯥꯎꯕꯅ ꯊꯨꯝꯍꯜꯂꯕ ꯚꯥꯔꯠꯅ ꯍꯥꯏ, ꯒꯦꯝ ꯑꯗꯨ ꯍꯦꯛ ꯍꯧꯕꯒ ꯁꯨꯞꯅꯒꯤ ꯃꯤꯅꯤꯠ 9ꯒꯤ ꯃꯅꯨꯡꯗ ꯑꯣꯄꯅꯤꯡ ꯒꯣꯜ ꯑꯃ ꯆꯟꯈꯤꯕꯒ ꯂꯣꯏꯅꯅ ꯃꯍꯥꯛꯀꯤ ꯒꯣꯜ ꯑꯗꯨꯕꯨ ꯒꯣꯜ ꯑꯣꯐ the championship ꯍꯥꯏꯔꯤꯕ ꯃꯤꯡꯊꯣꯜ ꯄꯤꯈꯤꯕ ꯑꯁꯤꯃꯛ ꯍꯥꯏꯐꯝ ꯈꯪꯗꯅ ꯅꯨꯡꯉꯥꯏꯕ ꯐꯥꯎꯏ꯫ ꯇꯤꯝ ꯑꯁꯤꯗ ꯌꯥꯎꯔꯤꯕ ꯁꯥꯟꯅꯔꯣꯏꯁꯤꯡ ꯇꯣꯉꯥꯟ ꯇꯣꯉꯥꯟꯕ ꯐꯨꯔꯨꯞ ꯀꯥꯡꯂꯨꯞꯁꯤꯡꯒꯤ ꯁꯥꯟꯅꯔꯣꯏꯁꯤꯡ ꯑꯣꯏꯖꯔꯕꯁꯨ, ꯑꯩꯈꯣꯏꯅ ꯑꯐꯕ ꯊꯋꯥꯏ ꯌꯥꯎꯕ ꯈꯨꯁꯥꯟꯅ ꯑꯃꯗ ꯄꯨꯁꯤꯟꯗꯨꯅ ꯌꯥꯝꯅ ꯅꯨꯡꯉꯥꯏꯅ ꯁꯥꯟꯅꯈꯤ ꯍꯥꯏꯕ ꯋꯥꯐꯝ ꯊꯝꯈꯤꯕꯒ ꯂꯣꯏꯅꯅ ꯀꯨꯀꯤ ꯐꯨꯔꯨꯞꯀꯤ ꯃꯤꯗꯐꯤꯜꯗꯔ ꯁꯥꯟꯅꯔꯣꯏ ꯂꯦꯚꯤꯁꯅ ꯆꯟꯈꯤꯕ ꯒꯣꯜ ꯑꯗꯨ ꯏꯟꯗꯤꯌꯥꯒꯤ ꯇꯥꯏꯇꯜꯒꯤꯗꯃꯛ ꯌꯥꯝꯅ ꯃꯔꯨꯑꯣꯏꯕ ꯒꯣꯜ ꯑꯃ ꯑꯣꯏꯈꯤ ꯍꯥꯏꯕ ꯋꯥꯐꯝꯁꯨ ꯚꯥꯔꯠꯅ ꯃꯈꯥ ꯇꯥꯅ ꯊꯝꯈꯤ꯫